ꯁ꯭ꯇꯦꯠꯀꯤ ꯊꯥꯛꯇ ꯆꯕꯥꯡ ꯀꯨꯠꯀꯤ ꯊꯧꯔꯝ ꯑꯍꯥꯟꯕ ꯃꯅꯤꯄꯨꯔ ꯔꯥꯏꯐꯜꯁꯀꯤ ꯒ꯭ꯔꯥꯎꯟꯗ ꯅꯥꯠꯀꯤ ꯑꯣꯏꯕ ꯖꯒꯣꯏ ꯏꯁꯩ ꯀꯌꯥꯒ ꯂꯣꯏꯅꯅ ꯄꯥꯡꯊꯣꯛꯂꯦ꯫ ꯅꯨꯃꯤꯗꯥꯡꯗ ꯃꯤꯁ ꯀꯨꯠ ꯈꯟꯒꯗꯧꯔꯤ꯫ ꯁ꯭ꯇꯦꯠ ꯑꯁꯤꯗ ꯕꯟꯗ ꯑꯃꯗꯤ ꯕ꯭ꯂꯣꯀꯦꯠꯅ ꯃꯤꯑꯣꯏ ꯀꯌꯥꯗ ꯑꯆꯧꯕ ꯆꯩꯊꯦꯡ ꯄꯤꯔꯤ ꯍꯥꯏꯅ ꯃꯅꯤꯄꯨꯔꯒꯤ ꯒꯚꯔꯅꯔ ꯗꯣꯛꯇꯔ ꯅꯥꯖꯃꯥ ꯍꯦꯞꯇꯨꯂꯥꯅ ꯀꯨꯠ ꯀꯨꯝꯍꯩ ꯍꯧꯗꯣꯛꯄꯒꯤ ꯊꯧꯔꯝꯗ ꯐꯣꯡꯗꯣꯛꯈ꯭ꯔꯦ꯫ ꯆꯤꯟ ꯀꯨꯀꯤ ꯃꯤꯖꯣ ꯆꯕꯥꯡ ꯀꯨꯠꯀꯤ ꯊꯧꯔꯝ ꯃꯣꯔꯦꯒꯤ ꯑꯦꯁ ꯃꯣꯜꯖꯣꯜ ꯚꯤꯂꯦꯖꯇꯁꯨ ꯄꯥꯡꯊꯣꯛꯈ꯭ꯔꯦ꯫ ꯑꯦꯁ ꯃꯣꯜꯖꯣꯜ ꯀꯨꯠ ꯁꯦꯂꯦꯕ꯭ꯔꯦꯁꯟ ꯀꯃꯤꯇꯤꯅ ꯁꯤꯟꯗꯨꯅ ꯃꯥꯏ ꯀꯜꯆꯔ, ꯃꯥꯏ ꯑꯥꯏꯗꯦꯟꯇꯤꯇꯤꯗ ꯌꯨꯝꯐꯝ ꯑꯣꯏꯗꯨꯅ ꯀꯨꯠ ꯁꯦꯂꯦꯕ꯭ꯔꯦꯁꯟ ꯑꯗꯨ ꯄꯥꯡꯊꯣꯛꯈꯤꯕꯅꯤ꯫ ꯒꯚꯔꯟꯃꯦꯟꯠ ꯑꯣꯐ ꯏꯟꯗꯤꯌꯥ ꯑꯃꯗꯤ NSCN-IM ꯑꯅꯤꯒꯤ ꯋꯥꯔꯣꯏꯁꯤꯟ ꯄꯨꯔꯛꯄꯗ ꯌꯥꯎꯔꯤꯕ ꯋꯥꯔꯣꯜꯁꯤꯡ ꯊꯥ ꯑꯁꯤꯒꯤ 4 ꯐꯥꯎꯕꯒꯤ ꯃꯅꯨꯡꯗ ꯃꯅꯤꯄꯨꯔ ꯄ꯭ꯔꯖꯥ ꯃꯤꯌꯥꯝꯗ ꯐꯣꯡꯅ ꯊꯝꯒꯗꯕꯅꯤ ꯍꯥꯏꯅ ꯀꯣꯀꯣꯃꯤꯒꯤ ꯀꯟꯚꯦꯅꯔ ꯁꯨꯅꯤꯜ ꯀꯔꯥꯝꯅ ꯆꯦꯛꯁꯤꯟ ꯋꯥꯐꯝ ꯊꯝꯈ꯭ꯔꯦ꯫ ꯉꯁꯤꯁꯨ ꯀꯣꯀꯣꯃꯤꯒꯤ ꯈꯣꯡꯖꯪ ꯁꯧꯒꯠꯇꯨꯅ ꯃꯤꯌꯥꯝꯅ ꯁꯤꯟꯊꯥ ꯂꯦꯞꯇꯨꯅ ꯃꯐꯝ ꯀꯌꯥꯗ ꯈꯣꯡꯖꯪ ꯆꯪꯁꯤꯜꯂꯤ꯫ ꯅꯥꯒꯥ ꯄꯤꯁ ꯇꯣꯛꯀꯤ ꯏꯟꯇꯔꯂꯣꯀ꯭ꯌꯨꯇꯔ ꯑꯣꯏꯕꯇ ꯅꯠꯇꯅ ꯅꯥꯒꯥꯂꯦꯟꯒꯤ ꯒꯚꯔꯅꯔ RN ꯔꯕꯤꯅ ꯅꯥꯒꯥ ꯑꯦꯀꯣꯔꯗ ꯑꯃ ꯈꯨꯠꯌꯦꯛ ꯄꯤꯅꯅꯕ ꯆꯠꯊꯔꯤꯕ ꯊꯧꯔꯥꯡ ꯂꯣꯏꯗ꯭ꯔꯤ, ꯃꯈꯥ ꯆꯠꯊꯔꯤ꯫ ꯑꯗꯨꯕꯨ ꯊꯧꯔꯥꯡ ꯑꯁꯤꯗ NSCN-IMꯒ ꯍꯥꯟꯅ ꯈꯦꯠꯅꯕ ꯂꯩꯔꯝꯕ ꯑꯗꯨ ꯍꯧꯖꯤꯛꯇꯤ ꯂꯩꯇ꯭ꯔꯕꯅꯤꯅ NSCN-IMꯁꯨ ꯃꯄꯨꯡ ꯐꯥꯅ ꯁꯔꯨꯛ ꯌꯥꯕꯗ ꯌꯥꯅꯔꯦ ꯍꯥꯏꯅ ꯐꯣꯡꯗꯣꯛꯈ꯭ꯔꯦ꯫ ꯁꯨꯄ꯭ꯔꯤꯝ ꯀꯣꯔꯠꯀꯤ ꯌꯥꯊꯪ ꯊꯧꯑꯣꯏꯗꯗꯨꯅ ꯂꯩꯉꯥꯛꯅ ꯃꯍꯩꯂꯣꯏꯁꯪꯁꯤꯡꯗ ꯁꯦꯀ꯭ꯌꯨꯔꯤꯇꯤ ꯄꯥꯔꯁꯅꯦꯜꯁꯤꯡ ꯄꯩꯁꯤꯟꯗꯨꯅ ꯊꯝꯂꯤꯕ ꯑꯁꯤꯒꯤ ꯃꯥꯌꯣꯛꯇ ꯗꯦꯁꯥꯝ ꯑꯃꯗꯤ ꯑꯦꯝꯁꯅ ꯍꯥꯏ ꯀꯣꯔꯠꯇ ꯋꯥꯀꯠꯅꯕ ꯁꯦꯝ ꯁꯥꯕ ꯂꯣꯏꯔꯦ ꯍꯥꯏꯅ ꯉꯁꯤ ꯀ꯭ꯋꯥꯀꯩꯊꯦꯜꯗ ꯂꯩꯕ ꯗꯦꯁꯥꯝꯒꯤ ꯃꯌꯥꯏ ꯂꯣꯏꯁꯪꯗ ꯑꯦꯝꯁ ꯑꯃꯗꯤ ꯗꯦꯁꯥꯝꯅ ꯁꯤꯟꯗꯨꯅ ꯄꯥꯡꯊꯣꯛꯈꯤꯕ ꯄꯥꯎꯒꯤ ꯃꯤꯐꯝ ꯑꯃꯗ ꯗꯦꯁꯥꯝꯒꯤ ꯁꯦꯀ꯭ꯔꯦꯇꯔꯤ ꯖꯦꯅꯔꯦꯜ ꯁꯤꯇꯜ ꯑꯣꯏꯅꯥꯝꯅ ꯐꯣꯡꯗꯣꯛꯈ꯭ꯔꯦ꯫